ꯑꯍꯥꯟꯕꯗ ꯃꯔꯨꯑꯣꯏꯕ ꯄꯥꯎ꯫ National Green Tribunal, NGT Act 2010ꯒꯤ ꯃꯈꯥꯗ ꯆꯨꯔꯆꯥꯟꯄꯨꯔ, ꯀꯥꯡꯄꯣꯛꯄꯤ, ꯅꯣꯅꯦ ꯑꯃꯗꯤ ꯎꯈ꯭ꯔꯨꯜꯒꯤ ꯎꯃꯪ ꯑꯃꯗꯤ ꯆꯤꯡꯒꯤ ꯁꯔꯨꯛ ꯐꯥꯎꯕ ꯁꯦꯝꯂꯤꯕ ꯂꯝꯕꯤ ꯈꯨꯗꯛꯇꯒꯤ ꯂꯦꯞꯅꯕ ꯈꯪꯍꯟꯈ꯭ꯔꯦ꯫ ꯑꯉꯧꯕ ꯆꯦꯕꯥꯡꯒꯨꯝꯂꯕ ꯀꯣꯡꯒ꯭ꯔꯦꯁ ꯄꯥꯔꯇꯤꯗ ꯃꯤꯌꯥꯝꯅ ꯊꯥꯖꯕꯤꯗꯨꯅ ꯂꯝꯗꯝ ꯑꯁꯤꯕꯨ ꯆꯥꯎꯈꯠꯄ ꯄꯨꯔꯛꯇꯨꯅ ꯏꯪ ꯇꯞꯅ ꯄꯥꯟꯕ ꯂꯝꯗꯝ ꯑꯃ ꯑꯣꯏꯍꯟꯅꯕ ꯍꯣꯠꯅꯕꯗ ꯃꯤꯌꯥꯝꯅ ꯀꯣꯡꯒ꯭ꯔꯦꯁ ꯄꯥꯔꯇꯤꯕꯨ ꯁꯧꯒꯠꯄꯤꯌꯨ ꯍꯥꯏꯅ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯔꯛꯈ꯭ꯔꯦ꯫ ꯅꯣꯔꯠ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ National Green Tribunal, NGT Act 2010ꯒꯤ ꯃꯈꯥꯗ ꯆꯨꯔꯆꯥꯟꯄꯨꯔ, ꯀꯥꯡꯄꯣꯛꯄꯤ, ꯅꯣꯅꯦ ꯑꯃꯗꯤ ꯎꯈ꯭ꯔꯨꯜꯒꯤ ꯎꯃꯪ ꯑꯃꯗꯤ ꯆꯤꯡꯒꯤ ꯁꯔꯨꯛ ꯐꯥꯎꯕ ꯁꯦꯝꯂꯤꯕ ꯂꯝꯕꯤ ꯈꯨꯗꯛꯇꯒꯤ ꯂꯦꯞꯅꯕ ꯈꯪꯍꯟꯈ꯭ꯔꯦ꯫ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ Union Ministry of Environment, Forest and Climate Changeꯀꯤ ꯃꯊꯛꯇ ꯐꯥꯏꯜ ꯇꯧꯈꯤꯕ ꯄꯤꯇꯤꯁꯟ ꯑꯃꯒꯤ ꯍꯤꯌꯔꯤꯡ ꯆꯠꯊꯔꯕ ꯃꯇꯨꯡꯗ, NGT Act 2010ꯒꯤ ꯁꯦꯛꯁꯟ 20ꯒꯤ ꯃꯇꯨꯡ ꯏꯟꯅ ꯆꯨꯔꯆꯥꯟꯄꯨꯔ, ꯀꯥꯡꯄꯣꯛꯄꯤ, ꯅꯣꯅꯦ ꯑꯃꯗꯤ ꯎꯈ꯭ꯔꯨꯜ ꯐꯥꯎꯕ ꯁꯦꯝꯂꯤꯕ ꯔꯤꯡ ꯔꯣꯗ ꯁꯦꯝꯕꯒꯤ ꯊꯕꯛ ꯂꯦꯞꯀꯗꯕꯅꯤ ꯍꯥꯏꯅ ꯈꯪꯍꯟꯈꯤꯕꯅꯤ ꯍꯥꯏꯔꯤ꯫ ꯍꯥꯏꯔꯤꯕ ꯋꯥꯐꯝ ꯑꯁꯤ NGT Eastern Zone Bench ꯀꯣꯜꯀꯇꯥꯒꯤ JM Arun Kumar ꯇ꯭ꯌꯥꯒꯤ ꯑꯃꯗꯤ EM ꯏꯁ꯭ꯋꯔ ꯁꯤꯡꯍꯅ ꯗꯤꯁꯦꯝꯕꯔ 23ꯗ ꯊꯣꯛꯈꯤꯕ ꯑꯣꯔꯗꯔ ꯑꯃꯒꯤ ꯃꯇꯨꯡ ꯏꯟꯅꯅꯤ꯫ ꯂꯣꯏꯅꯅ ꯒꯣꯚꯔꯅꯔ ꯑꯃꯗꯤ ꯆꯤꯐ ꯁꯦꯀ꯭ꯔꯦꯇꯔꯤꯅꯁꯨ ꯆꯞ ꯆꯥꯕ ꯏꯟꯁꯇ꯭ꯔꯛꯁꯟ ꯄꯤꯅꯕꯁꯨ ꯈꯪꯍꯜꯂꯛꯂꯤ ꯍꯥꯏꯅ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯔꯛꯂꯤ꯫ ꯁꯦꯞꯇꯦꯝꯕꯔꯒꯤ ꯇꯥꯡ 4ꯗ, ꯑꯍꯨꯝꯁꯨꯕ ꯍꯤꯌꯔꯤꯡꯅ ꯑꯣꯛꯇꯣꯕꯔꯒꯤ ꯇꯥꯡ 27ꯇ ꯇꯧꯏ꯫ ꯑꯗꯨꯒ ꯃꯔꯤꯁꯨꯕ, ꯍꯥꯏꯕꯗꯤ ꯍꯟꯗꯛꯀꯤ ꯊꯥ ꯑꯁꯤꯒꯤ ꯇꯥꯡ 23ꯗ ꯃꯔꯤꯁꯨꯕ ꯍꯤꯌꯔꯤꯡꯁꯦ ꯆꯠꯊꯩ꯫ ꯍꯤꯌꯔꯤꯡꯁꯤꯡ ꯑꯁꯤꯗ ꯃꯔꯨꯑꯣꯏꯅ ꯑꯩꯈꯣꯏꯒꯤ ꯀꯦꯁ ꯑꯁꯤꯗ ꯑꯩꯈꯣꯏꯅ ꯊꯝꯖꯔꯤꯕ ꯋꯥꯐꯝꯗꯤ ꯀꯔꯤꯅꯣ ꯍꯥꯏꯖꯕ ꯀꯥꯟꯗ, ꯋꯥꯔꯜ ꯀꯨꯀꯤ-ꯖꯧ ꯏꯟꯇꯦꯂꯦꯛꯆꯨꯋꯦꯜ ꯀꯥꯎꯟꯁꯤꯜꯅ ꯃꯇꯝ ꯑꯗꯨꯗ ꯑꯩꯈꯣꯏꯒꯤ India road transport and ꯍꯥꯏꯋꯦꯁꯀꯤ minister ꯑꯩꯈꯣꯏꯒꯤ ꯅꯤꯇꯤꯟ ꯒꯗꯀꯔꯤꯗ ꯃꯈꯣꯏꯅ ꯍꯧꯖꯤꯛꯀꯤ ꯏꯂꯤꯒꯦꯜ ꯔꯣꯗ ꯑꯁꯤ ꯃꯈꯣꯏꯅ ꯄꯩꯁꯥ ꯄꯨꯊꯣꯛꯇꯅ, ꯁꯤꯜ ꯂꯥꯡꯗꯅ, ꯂꯣꯀꯦꯜꯒꯤ ꯀꯩꯅꯣ ꯃꯌꯥꯝꯅ ꯍꯣꯠꯅꯗꯅ ꯂꯝꯕꯤ ꯁꯦꯝꯕ ꯂꯣꯏꯔꯦ, ꯃꯁꯤ ꯕ꯭ꯂꯦꯛ ꯇꯣꯞꯄꯤꯡ ꯇꯧꯅꯅꯕ ꯇꯧꯕꯤꯌꯨ ꯍꯥꯏꯗꯅ ꯆꯦ ꯑꯃ ꯏꯔꯛꯈꯤꯕꯅꯤ꯫ ꯍꯥꯏꯔꯤꯕ ꯆꯦ ꯑꯗꯨꯅ ꯃꯔꯝ ꯑꯣꯏꯔꯀꯥꯟꯗ ꯍꯥꯟꯅ ꯇꯥꯏꯒꯔ ꯔꯣꯗ, ꯖꯔꯃꯟ ꯔꯣꯗ ꯍꯥꯏꯅ ꯐꯅꯌꯥꯝ ꯍꯥꯏꯕ ꯇꯥꯔꯒꯁꯨ, ꯆꯞ ꯆꯥꯕ ꯂꯝꯕꯤ ꯑꯁꯤ ꯀꯅꯥꯅ ꯀꯃꯥꯏꯅ ꯔꯦꯁꯄꯣꯟꯁꯤꯕꯤꯂꯤ ꯁꯦꯝꯕꯅꯣ ꯍꯥꯏꯕꯁꯤ ꯑꯩꯈꯣꯏ ꯈꯪꯗꯅ ꯂꯩꯔꯝꯕꯗꯨ, ꯃꯗꯨꯒꯤ ꯂꯦꯇꯔ ꯑꯗꯨ ꯊꯦꯡꯅꯕꯗꯒꯤ ꯃꯁꯤ ꯃꯄꯨꯡ ꯑꯣꯏꯅ ꯑꯆꯧꯕ ꯊꯧꯗꯥꯡ ꯂꯧꯔꯒ ꯍꯥꯏꯔꯤꯕ ꯂꯝꯕꯤ ꯑꯁꯤ ꯃꯣꯏꯅ ꯑꯦꯛꯅꯣꯂꯦꯖ ꯇꯧꯔꯒ ꯁꯦꯝꯕꯅꯤ ꯍꯥꯏꯕꯁꯤ ꯈꯪꯕꯗꯒꯤ ꯃꯈꯣꯏꯒꯤ ꯃꯊꯛꯇ ꯃꯁꯤꯒꯤ ꯄꯣꯠꯁꯤ ꯂꯥꯛꯄꯅꯤ꯫ ꯑꯗꯨꯒ ꯍꯥꯏꯔꯤꯕ ꯂꯝꯕꯤꯁꯤ ꯆꯥꯎꯔꯥꯛꯅ ꯀꯤꯂꯣꯃꯤꯇꯔ 343ꯃꯨꯛꯀꯤ ꯆꯥꯡꯗ ꯁꯥꯡꯕꯒꯤ ꯃꯑꯣꯡꯗ ꯃꯣꯏꯅ ꯊꯝꯈꯤꯕꯅꯤ꯫ ꯆꯦꯕꯥꯡꯒꯨꯝꯂꯕ ꯀꯣꯡꯒ꯭ꯔꯦꯁ ꯄꯥꯔꯇꯤꯗ ꯃꯤꯌꯥꯝꯅ ꯊꯥꯖꯕꯤꯗꯨꯅ ꯂꯝꯗꯝ ꯑꯁꯤꯕꯨ ꯆꯥꯎꯈꯠꯄ ꯄꯨꯔꯛꯇꯨꯅ ꯏꯪ ꯇꯞꯅ ꯄꯥꯟꯕ ꯂꯝꯗꯝ ꯑꯃ ꯑꯣꯏꯍꯟꯅꯕ ꯍꯣꯠꯅꯕꯗ ꯃꯤꯌꯥꯝꯅ ꯀꯣꯡꯒ꯭ꯔꯦꯁ ꯄꯥꯔꯇꯤꯕꯨ ꯁꯧꯒꯠꯄꯤꯌꯨ ꯍꯥꯏꯅ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯔꯛꯈ꯭ꯔꯦ꯫ ꯋꯥꯐꯝ ꯑꯁꯤ ꯉꯁꯤ ꯀꯣꯡꯒ꯭ꯔꯦꯁ ꯚꯕꯟꯗ ꯄꯥꯡꯊꯣꯛꯈꯤꯕ ꯀꯣꯡꯒ꯭ꯔꯦꯁ ꯄꯥꯔꯇꯤꯒꯤ 140ꯁꯨꯕ ꯐꯥꯎꯟꯗꯦꯁꯟ ꯗꯦꯒ ꯃꯔꯤ ꯂꯩꯅꯅ ꯃꯦꯘꯆꯟꯗ꯭ꯔꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯅꯣꯡꯃ ꯅꯣꯡꯃꯒꯤ ꯂꯝꯕꯤ ꯊꯣꯡꯒꯤ ꯐꯤꯕꯝ ꯁꯣꯛꯆꯤꯜꯂꯛꯄ, ꯄꯣꯠ ꯆꯩꯒꯤ ꯃꯃꯜ ꯇꯥꯡꯈꯠꯂꯛꯄ, ꯅꯍꯥꯁꯤꯡꯅ ꯊꯕꯛ ꯐꯪꯗꯕꯒꯤ ꯑꯋꯥꯕ ꯃꯥꯌꯣꯛꯅꯕ ꯑꯁꯤꯗ ꯅꯠꯇꯅ ꯅꯨꯄꯤꯁꯤꯡꯒꯤ ꯍꯛ ꯈꯣꯡꯒꯥꯎꯅꯔꯛꯄ ꯃꯌꯥꯝꯁꯤꯡ ꯑꯁꯤ ꯃꯨꯊꯠꯅꯕ ꯑꯃꯠꯇ ꯉꯥꯏꯔꯕ ꯂꯝꯕꯤꯗꯤ ꯀꯣꯡꯒ꯭ꯔꯦꯁ ꯄꯥꯔꯇꯤꯅ ꯂꯩꯉꯥꯛ ꯄꯥꯏꯔꯕ ꯃꯇꯝꯗ ꯑꯣꯏꯒꯅꯤ꯫ ꯃꯔꯝ ꯑꯗꯨꯅ ꯑꯇꯣꯞꯄ ꯄꯣꯂꯤꯇꯤꯀꯦꯜ ꯄꯥꯔꯇꯤꯁꯤꯡꯗꯒꯤ ꯀꯣꯡꯒ꯭ꯔꯦꯁꯇ ꯆꯪꯂꯛꯀꯦ ꯍꯥꯏꯕ ꯂꯤꯗꯔ ꯈꯨꯗꯤꯡꯃꯛꯀꯤ ꯀꯣꯡꯒ꯭ꯔꯦꯁ ꯄꯥꯔꯇꯤꯅ ꯊꯣꯡ ꯂꯥꯎꯅ ꯍꯥꯡꯂꯤ꯫ ꯏꯟꯗꯤꯌꯥꯒꯤ ꯀꯟꯁꯇꯤꯇ꯭ꯌꯨꯁꯟꯕꯨ ꯈꯣꯡꯒꯥꯎꯅꯗꯨꯅ ꯀꯣꯡꯒ꯭ꯔꯦꯁꯀꯤ ꯂꯤꯗꯔꯁꯤꯡꯅ ꯃꯤꯌꯥꯝꯕꯨ ꯊꯕꯛ ꯄꯤꯅꯅꯕ ꯍꯣꯠꯅꯗꯨꯅ MGNREGA ꯍꯧꯗꯣꯛꯂꯝꯕ ꯑꯗꯨ ꯉꯁꯤꯒꯤ ꯄꯥꯜꯂꯤꯕ ꯂꯩꯉꯥꯛꯅ ꯃꯊꯣꯡ ꯈꯪꯍꯟꯗꯅ ꯃꯨꯊꯠꯅꯕ ꯍꯣꯠꯅꯕꯒꯤ ꯃꯥꯌꯣꯛꯇ ꯀꯣꯡꯒ꯭ꯔꯦꯁ ꯄꯥꯔꯇꯤꯅ ꯂꯥꯛꯂꯤꯕ ꯖꯅꯨꯋꯥꯔꯤ ꯊꯥꯒꯤ ꯇꯥꯡ 5ꯗꯒꯤ ꯏꯍꯧ ꯍꯧꯅꯕ ꯁꯦꯝ ꯁꯥꯗꯨꯅ ꯂꯩꯔꯦ꯫ ꯂꯣꯏꯅꯅ ꯂꯝꯗꯝ ꯑꯁꯤꯒꯤ ꯋꯥꯈꯜ ꯂꯧꯁꯤꯡ ꯂꯩꯔꯕ ꯀꯌꯥꯅ ꯀꯣꯡꯒ꯭ꯔꯦꯁꯄꯨ ꯑꯃꯨꯛ ꯍꯟꯅ ꯊꯥꯖꯕ ꯊꯝꯗꯨꯅ ꯀꯣꯡꯒ꯭ꯔꯦꯁꯅ ꯂꯩꯉꯥꯛ ꯄꯥꯏꯗꯨꯅ ꯏꯪ ꯇꯞꯄ ꯂꯝꯗꯝ ꯑꯃ ꯑꯣꯏꯍꯟꯅꯕ ꯍꯣꯠꯅꯃꯤꯟꯅꯁꯤ ꯍꯥꯏꯕ ꯋꯥꯐꯝ ꯊꯝꯈꯤ꯫ ꯃꯤꯌꯥꯝꯒꯤ ꯆꯥꯎꯈꯠ ꯊꯧꯔꯥꯡꯒꯤ ꯑꯐꯕ ꯗꯤꯕꯂꯞꯃꯦꯟ ꯑꯃꯠꯇ ꯎꯕ ꯉꯝꯗꯦ꯫ ꯂꯝꯕꯤ ꯊꯣꯡꯒꯤ ꯐꯤꯕꯝ ꯁꯣꯛꯆꯤꯜꯂꯦ, ꯄꯣꯠ ꯆꯩꯒꯤ ꯃꯃꯜ ꯇꯥꯡꯈꯠꯂꯦ, ꯅꯍꯥꯁꯤꯡ ꯊꯕꯛ ꯐꯪꯗꯕꯒꯤ ꯀꯉꯥꯎꯅꯔꯦ, ꯅꯨꯄꯤꯁꯤꯡꯒꯤ ꯍꯛ ꯅꯣꯡꯃ ꯀꯥꯡꯗꯅ ꯈꯣꯡꯒꯥꯎꯅꯔꯤ꯫ ꯃꯔꯝ ꯑꯁꯤꯅ ꯀꯪꯒ꯭ꯔꯦꯁꯀꯤ ꯁꯔꯀꯥꯔ ꯂꯥꯛꯄ ꯅꯠꯇꯅ ꯂꯝꯗꯝ ꯑꯁꯤꯗ ꯑꯁꯤꯒꯨꯝꯕ ꯑꯐꯕ ꯁꯔꯀꯥꯔ ꯂꯩꯕꯗꯨ ꯉꯝꯃꯣꯏ꯫ ꯃꯔꯝ ꯑꯁꯤꯅ ꯑꯩꯈꯣꯏ ꯀꯪꯒ꯭ꯔꯦꯁ ꯄꯥꯔꯇꯤꯅ ꯇꯣꯉꯥꯟ ꯇꯣꯉꯥꯟꯕ ꯂꯤꯗꯔ ꯀꯌꯥꯅ ꯑꯇꯣꯞꯄ ꯄꯥꯔꯇꯤ ꯊꯥꯗꯣꯛꯑꯒ ꯆꯪꯉꯛꯀꯦ ꯍꯥꯏꯔꯤꯕ ꯃꯌꯥꯝꯁꯤꯡꯁꯦ ꯑꯩꯈꯣꯏꯅ welcome ꯇꯧꯏ꯫ Our door is open. ꯑꯩꯈꯣꯏ ꯃꯗꯨꯒꯤꯗꯃꯛꯇ ꯄꯥꯏꯞꯂꯥꯏꯟꯗ ꯇꯣꯉꯥꯟ ꯇꯣꯉꯥꯟꯕ ꯂꯤꯗꯔꯁꯤꯡ, ꯇꯣꯉꯥꯟ ꯇꯣꯉꯥꯟꯕ ꯀꯣꯟꯁꯇꯤꯇ꯭ꯌꯨꯑꯦꯟꯁꯤꯒꯤ ꯀꯦꯟꯗ꯭ꯔꯁꯤꯡꯒꯤ ꯂꯤꯗꯔꯁꯤꯡꯅ ꯆꯪꯉꯛꯀꯦꯅ ꯍꯥꯏꯗꯅ ꯊꯥꯔꯛꯏꯕ ꯃꯌꯥꯝꯁꯤꯡ ꯑꯁꯤ ꯑꯩꯈꯣꯏꯅ welcome ꯇꯧꯏ꯫ ꯃꯗꯨꯒꯤꯗꯃꯛꯇ ꯃꯐꯝ ꯑꯃꯗꯤ ꯃꯇꯝ ꯆꯥꯅ ꯑꯩꯈꯣꯏꯅ ꯃꯗꯨ ꯂꯧꯁꯤꯟꯅꯅꯕ ꯑꯩꯈꯣꯏꯅ ꯍꯣꯠꯅꯒꯅꯤ꯫ ꯉꯁꯤꯒꯤ ꯐꯥꯎꯟꯗꯦꯁꯟ ꯗꯦ ꯑꯁꯤꯗ ꯑꯩꯈꯣꯏꯅ ꯑꯃꯨꯛ ꯍꯟꯅ ꯅꯤꯡꯁꯤꯡꯖꯔꯤ, ꯅꯔꯦꯒꯥ, MGNREGS ꯑꯁꯤꯅꯆꯤꯡꯕ ꯃꯌꯥꯝ ꯂꯣꯏꯅ ꯃꯨꯊꯠꯂꯒ ꯑꯩꯈꯣꯏꯒꯤ ꯂꯤꯒꯦꯜ ꯒꯔꯦꯟꯇꯤ ꯄꯤꯕ ꯃꯌꯥꯝꯁꯤꯡꯗꯨ ꯇꯞꯅ ꯇꯞꯅ ꯊꯨꯒꯥꯏꯔꯛꯏ꯫ ꯃꯔꯝ ꯑꯁꯤꯅ ꯑꯩꯈꯣꯏ ꯀꯪꯒ꯭ꯔꯦꯁ ꯄꯥꯔꯇꯤꯒꯤ ꯏꯍꯧ ꯖꯅꯋꯥꯔꯤꯒꯤ ꯇꯥꯡ 5ꯗꯒꯤ ꯍꯧꯔꯒꯅꯤ꯫ ꯃꯔꯝ ꯑꯁꯤꯅ ꯉꯁꯤ ꯂꯩꯔꯤꯕ ꯃꯤꯌꯥꯝ ꯈꯨꯗꯤꯡꯃꯛꯅ ꯁꯍꯖꯣꯛ ꯄꯤꯕꯤꯌꯨ꯫ ꯏꯟꯗꯤꯌꯟ ꯅꯦꯁꯅꯦꯜ ꯀꯣꯡꯒ꯭ꯔꯦꯁꯀꯤ 140ꯁꯨꯕ ꯃꯄꯣꯛ ꯀꯨꯝꯑꯣꯟ ꯊꯧꯔꯝ ꯇꯣꯉꯥꯟ ꯇꯣꯉꯥꯟꯕ ꯀꯣꯡꯒ꯭ꯔꯦꯁꯀꯤ ꯑꯣꯐꯤꯁꯁꯤꯡꯗ ꯄꯥꯡꯊꯣꯛꯅꯕꯒꯨꯝ ꯉꯁꯤ ꯈꯥꯉꯕꯣꯛ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯊꯧꯕꯥꯜ ꯗꯤꯁꯇ꯭ꯔꯤꯛꯀꯤ ꯋꯥꯡꯕꯜꯗ ꯂꯩꯕ ꯀꯣꯡꯒ꯭ꯔꯦꯁ ꯚꯕꯟꯗꯁꯨ ꯄꯥꯡꯊꯣꯛꯈ꯭ꯔꯦ꯫ ꯊꯧꯔꯝ ꯑꯗꯨꯗ ꯗꯤꯁꯇ꯭ꯔꯤꯛ ꯀꯣꯡꯒ꯭ꯔꯦꯁ ꯀꯃꯤꯇꯤ ꯊꯧꯕꯥꯜꯒꯤ ꯄ꯭ꯔꯁꯤꯗꯦꯟꯠ ꯑꯦꯟ ꯂꯨꯈꯣꯏ ꯁꯤꯡ, ꯈꯥꯉꯕꯣꯛ ꯕ꯭ꯂꯣꯛ ꯀꯣꯡꯒ꯭ꯔꯦꯁ ꯀꯃꯤꯇꯤꯒꯤ ꯋꯔꯀꯤꯡ ꯄ꯭ꯔꯁꯤꯗꯦꯟꯠ ꯇꯤ.ꯑꯩꯆ. ꯏꯕꯣꯝꯆꯥ ꯁꯤꯡ, ꯗꯤꯁꯇ꯭ꯔꯤꯛ ꯃꯍꯤꯂꯥ ꯀꯣꯡꯒ꯭ꯔꯦꯁ ꯀꯃꯤꯇꯤ ꯊꯧꯕꯥꯜꯒꯤ ꯄ꯭ꯔꯁꯤꯗꯦꯟꯠ ꯑꯦꯜ ꯉꯝꯕꯤ ꯗꯦꯕꯤ ꯑꯃꯗꯤ ꯕ꯭ꯂꯣꯛ ꯃꯍꯤꯂꯥ ꯀꯣꯡꯒ꯭ꯔꯦꯁ ꯀꯃꯤꯇꯤ ꯈꯥꯉꯕꯣꯛꯀꯤ ꯄ꯭ꯔꯁꯤꯗꯦꯟꯠ ꯑꯦ ꯇꯝꯐꯥꯁꯅꯥꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯖꯥꯇꯤꯒꯤ ꯃꯄꯥ ꯃꯍꯥꯠꯃꯥ ꯒꯥꯟꯙꯤ, ꯏꯟꯗꯤꯌꯟ ꯅꯦꯁꯅꯦꯜ ꯀꯣꯡꯒ꯭ꯔꯦꯁꯀꯤ ꯃꯄꯥ ꯍꯥꯏꯅ ꯈꯪꯅꯔꯤꯕ ꯑꯂꯥꯟ ꯑꯣꯛꯇꯥꯚꯤꯌꯥꯟ ꯍ꯭ꯌꯨꯃꯦ ꯑꯃꯗꯤ ꯏꯟꯗꯤꯌꯟ ꯅꯦꯁꯅꯦꯜ ꯀꯣꯡꯒ꯭ꯔꯦꯁꯀꯤ ꯑꯍꯥꯟꯕ ꯄ꯭ꯔꯁꯤꯗꯦꯟꯠ ꯋꯣꯃꯦꯁ ꯆꯟꯗ꯭ꯔ ꯕꯣꯅꯔꯖꯤꯒꯤ ꯐꯣꯇꯣꯗ ꯑꯊꯣꯏꯕ ꯃꯤꯊꯨꯡꯁꯤꯡꯅ ꯂꯨꯆꯤꯡꯗꯨꯅ ꯃꯤꯌꯥꯝꯒ ꯂꯣꯏꯅꯅ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯈꯥꯉꯕꯣꯛ ꯕ꯭ꯂꯣꯛ ꯀꯣꯡꯒ꯭ꯔꯦꯁ ꯀꯃꯤꯇꯤꯒꯤ ꯁꯦꯀ꯭ꯔꯦꯇꯔꯤ ꯌꯨꯝꯅꯥꯝ ꯕꯁꯟꯇꯅ ꯍꯥꯏꯈꯤꯕꯗ, ꯀꯣꯡꯒ꯭ꯔꯦꯁꯀꯤ ꯃꯇꯝꯗ ꯃꯍꯥꯠꯃꯥ ꯒꯥꯟꯙꯤꯒꯤ ꯃꯤꯡꯗ ꯂꯥꯏꯔꯕꯁꯤꯡꯗ ꯅꯨꯃꯤꯠ 100ꯅꯤ ꯊꯕꯛ ꯁꯨꯍꯟꯅꯕ ꯐꯖꯈ꯭ꯔꯕ MGNREGA scheme ꯍꯧꯗꯣꯛꯇꯨꯅ ꯃꯤꯌꯥꯝꯗ ꯀꯥꯟꯅꯕ ꯀꯌꯥ ꯐꯪꯍꯜꯂꯤꯕ ꯁ꯭ꯀꯤꯝ ꯑꯁꯤꯕꯨ BJPꯒꯤ ꯂꯩꯉꯥꯛ ꯑꯁꯤꯅ ꯃꯃꯤꯡ ꯑꯣꯟꯊꯣꯛꯇꯨꯅ ꯖꯥꯇꯤꯒꯤ ꯃꯄꯥ ꯃꯍꯥꯠꯃꯥ ꯒꯥꯟꯙꯤꯒꯤ ꯐꯣꯇꯣ ꯂꯧꯊꯣꯛꯀꯅꯤ ꯍꯥꯏꯕꯁꯤꯗꯤ BJP ꯃꯁꯥꯅ ꯆꯠꯆꯔꯤꯕ ꯙꯔꯃ ꯐꯥꯎꯕ ꯃꯁꯛ ꯈꯪꯗꯕꯅꯤ꯫ ꯂꯩꯕꯥꯛ ꯁꯤꯟꯕ ꯊꯨꯡꯅ ꯄꯥꯡꯊꯣꯛꯅꯕꯒꯨꯝ ꯊꯧꯕꯥꯜ ꯕ꯭ꯂꯣꯛ ꯀꯪꯒ꯭ꯔꯦꯁ ꯀꯃꯤꯇꯤꯅꯁꯨ ꯁꯤꯟꯗꯨꯅ ꯏꯟꯗꯤꯌꯟ ꯅꯦꯁꯅꯦꯜ ꯀꯪꯒ꯭ꯔꯦꯁ, INCꯒꯤ 180ꯁꯨꯕ ꯃꯄꯣꯛ ꯀꯨꯝꯑꯣꯟ ꯊꯧꯔꯝ ꯉꯁꯤ ꯊꯧꯕꯥꯜ ꯑꯊꯣꯛꯄꯝꯗ ꯂꯩꯕ ꯀꯪꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯗꯨꯗ BCC ꯊꯧꯕꯥꯜꯒꯤ ꯄ꯭ꯔꯁꯤꯗꯦꯟꯠ W Ramananda, working president KH ꯏꯕꯣꯍꯜ ꯑꯃꯗꯤ DCC ꯊꯧꯕꯥꯜꯒꯤ ꯚꯥꯏꯁ ꯄ꯭ꯔꯁꯤꯗꯦꯟꯠ KH ꯃꯨꯍꯤꯟꯗ꯭ꯔꯣꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯋꯥꯡꯒꯣꯏ ꯈꯥꯏꯗꯦꯝ ꯃꯃꯥꯡ ꯂꯩꯀꯥꯏꯗ ꯈꯥꯏꯗꯦꯝ ꯑꯣꯡꯕꯤ ꯆꯥꯎꯕ ꯗꯦꯕꯤꯒꯤ ꯃꯤꯍꯥꯠꯄꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯈ꯭ꯔꯦ꯫ JHC against the brutal murder of Khaidem Ongbi Chaoba Devi, wife of Khaidem Nareshwar Boinao Singhꯒꯤ convener ꯈꯥꯏꯗꯦꯝ ꯂꯨꯈꯣꯏꯅ ꯄꯥꯎꯃꯤꯁꯤꯡꯗ ꯐꯣꯡꯗꯣꯔꯛꯄꯗ, ꯊꯧꯗꯣꯛ ꯑꯗꯨ ꯈꯨꯜ ꯂꯩꯀꯥꯏ ꯑꯗꯨꯗ ꯑꯃꯨꯛꯇ ꯊꯣꯛꯈꯤꯗ꯭ꯔꯤꯕ ꯊꯧꯗꯣꯛ ꯑꯃꯅꯤ꯫ ꯃꯇꯨꯡ ꯇꯥꯔꯛꯄꯗꯁꯨ ꯑꯃꯨꯛ ꯍꯟꯅ ꯊꯣꯛꯍꯟꯕ ꯄꯥꯝꯗꯦ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯠꯅ ꯃꯤꯍꯥꯠ ꯑꯁꯤꯒꯤ ꯂꯪꯂꯥ ꯂꯪꯖꯤꯟ ꯄꯨꯡ 24ꯒꯤ ꯃꯅꯨꯡꯗ ꯄꯨꯊꯣꯛꯇꯨꯅ ꯃꯔꯥꯜ ꯂꯩꯕꯁꯤꯡꯕꯨ ꯆꯩꯔꯥꯛ ꯄꯤꯕꯤꯌꯨ ꯑꯃꯗꯤ ꯑꯆꯨꯝꯕ ꯐꯪꯅꯕ ꯍꯣꯠꯅꯕꯗ ꯂꯩꯔꯤꯕ ꯈꯨꯟ ꯊꯪꯅꯕ CSOꯁꯤꯡ ꯑꯃꯗꯤ ꯃꯤꯌꯥꯝ ꯄꯨꯟꯅ ꯃꯤꯍꯥꯠ ꯑꯁꯤꯒꯤ ꯃꯥꯌꯣꯛꯇ ꯂꯦꯞꯄꯤꯗꯨꯅ ꯑꯆꯨꯝꯕ ꯄꯨꯊꯣꯛꯍꯟꯕꯗ ꯃꯇꯦꯡ ꯄꯥꯡꯕꯤꯌꯨ ꯍꯥꯏꯅ ꯑꯄꯤꯜ ꯇꯧꯔꯛꯂꯤ꯫ ꯑꯁꯤꯕ ꯍꯛꯆꯥꯡ ꯑꯁꯤꯒꯤ ꯑꯆꯨꯝꯕ ꯂꯪꯂꯥ ꯂꯪꯖꯤꯟ ꯄꯨꯊꯣꯛꯇ꯭ꯔꯤꯕ ꯐꯥꯎꯕ ꯑꯩꯈꯣꯏ JCꯒꯤ ꯁꯥꯏꯠꯇꯒꯤ ꯑꯀꯟꯕ ꯈꯣꯡꯖꯦꯜ ꯆꯪꯍꯟꯗꯨꯅ ꯃꯔꯤ ꯂꯩꯅꯕ ꯑꯩꯈꯣꯏꯒꯤ ꯁꯔꯀꯥꯔꯒꯤ ꯁꯥꯏꯠꯇ ꯑꯃꯗꯤ ꯃꯔꯤ ꯂꯩꯅꯕ ꯍꯥꯌꯔ ꯑꯣꯊꯣꯔꯤꯇꯤꯁꯤꯡꯗ ꯇꯥꯟꯅꯖꯔꯒ ꯑꯁꯤꯕꯁꯤꯒꯤ ꯂꯪꯂꯥ ꯂꯪꯖꯤꯟ ꯑꯆꯨꯝꯕ ꯄꯨꯊꯣꯛꯇ꯭ꯔꯤ ꯐꯥꯎꯕ ꯑꯩꯈꯣꯏ ꯂꯦꯞꯄ ꯂꯩꯇꯅ ꯈꯣꯡꯖꯪ ꯑꯁꯤ ꯆꯪꯁꯤꯟꯖꯒꯦ ꯍꯥꯏꯗꯨꯅ JC ꯁꯥꯏꯠꯇꯒꯤ ꯂꯦꯞꯆꯔꯤ꯫ ꯂꯩꯇꯕꯒꯤ ꯃꯥꯒꯤ ꯑꯆꯨꯝꯕ ꯂꯪꯂꯥ ꯂꯪꯖꯤꯟ ꯈꯪꯗ꯭ꯔꯤ ꯐꯥꯎꯕ ꯑꯁꯤꯕ ꯍꯛꯆꯥꯡ ꯑꯁꯤꯁꯨ ꯑꯩꯈꯣꯏ ꯂꯧꯖꯈꯤꯔꯣꯏ JCꯒꯤ ꯁꯥꯏꯠꯇꯒꯤ꯫ JAC against the brutal murder of Chanambam Ningol Khaidem Ongbi Chaoba Deviꯅ ꯁꯤꯟꯗꯨꯅ ꯏꯔꯝ ꯁꯤꯐꯥꯏꯗ ꯂꯩꯕ ꯂꯩꯔꯛ ꯑꯁꯥꯡꯕ ꯀꯝꯃ꯭ꯌꯨꯅꯤꯇꯤ ꯍꯣꯜꯗ ꯋꯥꯀꯠ ꯃꯤꯐꯝ ꯐꯝꯈ꯭ꯔꯦ꯫ JAC against the brutal murder of Chanambam Ningol Khaidem Ongbi Chaoba Devi convener Khondram ꯁꯅꯥꯖꯥꯎꯕꯅ ꯄꯥꯎꯃꯤꯁꯤꯡꯗ ꯐꯣꯡꯗꯣꯔꯛꯄꯗ, ꯑꯊꯨꯕ ꯃꯇꯝꯗ ꯃꯤꯍꯥꯠꯄ ꯄꯨꯊꯣꯛꯎ, ꯃꯤꯍꯥꯠꯄ ꯄꯨꯊꯣꯛꯇ꯭ꯔꯤꯕ ꯐꯥꯎꯕ ꯑꯁꯤꯕ ꯍꯛꯆꯥꯡ ꯂꯧꯔꯣꯏ, ꯑꯆꯨꯝꯕ ꯋꯥꯌꯦꯜ ꯄꯨꯊꯣꯛꯇ꯭ꯔꯤꯕ ꯐꯥꯎꯕ ꯃꯈꯥ ꯇꯥꯕ ꯈꯣꯡꯖꯪ ꯆꯪꯁꯤꯟꯈꯤꯒꯅꯤ ꯍꯥꯏꯅ ꯐꯣꯡꯗꯣꯔꯛꯂꯤ꯫ ꯉꯁꯤꯒꯤ ꯊꯣꯛꯏꯕ ꯊꯧꯗꯣꯛ, ꯅꯨꯡꯉꯥꯏꯇꯕ ꯊꯧꯗꯣꯛ ꯑꯁꯤꯒꯤꯗ ꯑꯩꯈꯣꯏꯅ ꯃꯤꯍꯥꯠꯄ ꯑꯁꯤ ꯃꯄꯨꯡ ꯐꯥꯅ ꯆꯞ ꯆꯥꯅ ꯑꯊꯨꯕ ꯃꯇꯝꯗ ꯄꯨꯊꯣꯛꯄꯤꯕ, ꯃꯔꯨꯑꯣꯏꯅ ꯄꯨꯡ 24ꯒꯤ ꯃꯅꯨꯡꯗ ꯃꯤꯍꯥꯠꯄꯁꯤꯡ ꯑꯁꯤ ꯃꯔꯤ ꯂꯩꯅꯕ ꯗꯤꯄꯥꯔꯠꯃꯦꯟ ꯑꯃꯗꯤ ꯄꯨꯂꯤꯁ ꯒꯣꯔꯃꯦꯟꯁꯤꯡꯅ ꯑꯊꯨꯕ ꯃꯇꯝꯗ ꯄꯨꯊꯣꯛꯄꯤꯕ ꯑꯃꯗꯤ ꯑꯆꯨꯝꯕ ꯋꯥꯌꯦꯜ ꯐꯪꯕꯤꯅꯕꯒꯤꯗꯃꯛꯇ ꯑꯩꯈꯣꯏ JACꯅ ꯈꯨꯜꯂꯣꯟ ꯂꯩꯀꯥꯏꯁꯤꯗ ꯂꯩꯕꯤꯔꯤꯕ ꯃꯩꯔꯥ ꯄꯥꯏꯕꯤ ꯀ꯭ꯂꯕ, ꯁꯪꯁꯊꯥꯟ, CSOꯁꯤꯡꯅ ꯃꯄꯨꯡ ꯐꯥꯅ ꯁꯧꯒꯠꯄꯤꯅꯕꯁꯨ ꯍꯥꯏꯖꯔꯤ꯫ ꯔꯣꯇꯦꯔꯤ ꯀ꯭ꯂꯕ ꯑꯣꯐ ꯏꯝꯐꯥꯜ, ꯃꯥꯝꯕ ꯑꯃꯗꯤ Regional Institute of Medical Science, RIMS ꯏꯝꯐꯥꯜꯅ ꯄꯨꯟꯅ ꯁꯤꯟꯗꯨꯅ ꯗꯣꯅꯦꯠ ꯑꯣꯔꯒꯥꯟ ꯁꯦꯚ ꯂꯥꯏꯐ ꯍꯥꯏꯕ ꯄꯥꯟꯗꯝꯗ ꯕꯥꯏꯁꯥꯏꯀꯜ ꯔꯦꯂꯤ ꯑꯃ ꯔꯤꯝꯁꯀꯤ ꯗꯤꯔꯦꯛꯇꯔ ꯄ꯭ꯔꯣꯐꯦꯁꯔ G Sunil Kumar ꯁꯔꯃꯅ ꯔꯤꯝꯁꯇꯒꯤ ꯂꯝꯊꯥꯗꯨꯅ ꯀꯛꯆꯤꯡ ꯋꯥꯏꯔꯤꯗ ꯂꯩꯕ ꯀꯛꯆꯤꯡ ꯄꯕ꯭ꯂꯤꯛ ꯁ꯭ꯀꯨꯜ ꯐꯥꯎꯕ ꯆꯠꯈꯤꯕꯒ ꯂꯣꯏꯅꯅ ꯑꯣꯔꯒꯥꯟ ꯗꯣꯅꯦꯁꯟꯒꯤ ꯃꯇꯥꯡꯗ ꯑꯦꯋꯦꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯕꯥꯏꯁꯥꯏꯀꯜ ꯔꯦꯂꯤ ꯑꯗꯨꯒꯤ ꯁꯔꯨꯛ ꯑꯃ ꯑꯣꯏꯅ ꯔꯣꯇꯦꯔꯤ ꯀ꯭ꯂꯕ ꯑꯣꯐ ꯏꯝꯐꯥꯜꯅ RIMS, Shija Hospital and Research Institute, Babina Diagnostic, RR Oculus ꯑꯃꯗꯤ ꯁꯦꯅꯥ ꯑꯦꯊꯂꯦꯠꯁ ꯑꯣꯔꯒꯅꯥꯏꯖꯦꯁꯟ, SAO ꯀꯛꯆꯤꯡꯅ ꯄꯨꯟꯅ ꯁꯤꯟꯗꯨꯅ ꯃꯦꯒꯥ ꯍꯦꯜꯊ ꯀꯦꯝꯞ ꯑꯃꯁꯨ ꯀꯛꯆꯤꯡ ꯄꯕ꯭ꯂꯤꯛ ꯁ꯭ꯀꯨꯜꯗ ꯉꯁꯤ ꯄꯥꯡꯊꯣꯛꯈ꯭ꯔꯦ꯫ ꯔꯦꯂꯤ ꯑꯗꯨꯗ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ ꯁꯟꯖꯤꯕ ꯅꯦꯄ꯭ꯔꯝꯅ ꯍꯥꯏꯈꯤꯕꯗ, ꯁꯥꯏꯀ꯭ꯂꯤꯁ ꯃꯌꯥꯝ ꯊꯣꯛꯄꯤꯔꯛꯇꯨꯅ ꯑꯣꯔꯒꯥꯟ ꯗꯣꯅꯦꯁꯟꯒꯤ ꯃꯇꯥꯡꯗ ꯀꯦꯝꯄꯦꯟ ꯆꯠꯊꯕꯗ ꯁꯔꯨꯛ ꯌꯥꯕꯤꯕꯒꯤꯗꯃꯛ ꯊꯥꯒꯠꯄ ꯐꯣꯡꯗꯣꯔꯛꯈꯤ꯫ ꯊꯧꯔꯝ ꯑꯗꯨꯗ ꯔꯣꯇꯦꯔꯤ ꯀ꯭ꯂꯕ ꯑꯣꯐ ꯏꯝꯐꯥꯜꯒꯤ ꯄ꯭ꯔꯁꯤꯗꯦꯟꯠ ꯗꯣꯛꯇꯔ ꯊꯤꯡꯉꯨꯖꯝ ꯗꯤꯒꯦꯜꯅ ꯍꯥꯏꯈꯤꯕꯗ, ꯔꯣꯇꯦꯔꯤ ꯀ꯭ꯂꯕ ꯑꯣꯐ ꯏꯝꯐꯥꯜꯒꯤ ꯆꯍꯤ ꯈꯨꯗꯤꯡꯒꯤ ꯑꯣꯏꯅ ꯄꯥꯡꯊꯣꯛꯄ ꯃꯦꯒꯥ ꯍꯦꯜꯊ ꯀꯦꯝꯞꯀꯤ ꯁꯔꯨꯛ ꯑꯃ ꯑꯣꯏꯅ ꯆꯍꯤ ꯑꯁꯤꯒꯤ ꯑꯣꯏꯅ ꯀꯛꯆꯤꯡꯗ ꯇꯣꯉꯥꯟ ꯇꯣꯉꯥꯟꯕ ꯑꯣꯔꯒꯅꯥꯏꯖꯦꯁꯟꯁꯤꯡꯒ ꯄꯨꯟꯅ ꯈꯨꯠꯁꯝꯅꯗꯨꯅ ꯃꯦꯒꯥ ꯍꯦꯜꯊ ꯀꯦꯝꯞ ꯑꯁꯤ ꯄꯥꯡꯊꯣꯛꯄꯅꯤ ꯍꯥꯏꯈꯤ꯫ ꯐ꯭ꯔꯤ ꯍꯦꯜꯊ ꯀꯦꯝꯞ ꯑꯗꯨꯗ ꯑꯅꯣꯞ ꯌꯥꯎꯅ ꯍꯤꯗꯥꯛꯁꯤꯡꯁꯨ ꯂꯦꯝꯅ ꯃꯤꯌꯥꯝꯗ ꯌꯦꯟꯊꯣꯛꯈꯤ꯫ ꯍꯥꯌꯔ ꯁꯦꯀꯦꯟꯗꯔꯤ ꯀꯣꯂꯦꯖ ꯑꯃꯗꯤ ꯌꯨꯅꯤꯚꯔꯁꯤꯇꯤꯒꯤ ꯁ꯭ꯇꯨꯗꯦꯟꯠꯁ ꯌꯨꯅꯤꯌꯟ ꯏꯂꯦꯛꯁꯟ 2025-26 ꯁꯦꯁꯟꯗ ꯃꯥꯏ ꯄꯥꯛꯂꯕꯁꯤꯡꯕꯨ ꯑꯣꯛꯄꯒꯤ ꯊꯧꯔꯝ ꯄꯥꯡꯊꯣꯛꯈ꯭ꯔꯦ꯫ ꯍꯞꯇꯥ ꯀꯥꯡꯖꯩꯕꯨꯡ ꯄꯦꯂꯦꯁ ꯀꯝꯄꯥꯎꯟꯗ ꯄꯥꯡꯊꯣꯛꯈꯤꯕ ꯔꯤꯁꯦꯞꯁꯟ ꯁꯦꯔꯦꯃꯅꯤ ꯑꯗꯨꯗ ꯄꯥꯎꯅꯝ ꯂꯕꯪꯒꯣ ꯃꯉꯥꯡ, ꯑꯦꯗꯚꯥꯏꯖꯔ KSA, editor ꯀꯪꯂꯥꯄꯥꯎ, ꯁꯣꯔꯥꯏꯁꯝ ꯁꯟꯖꯤꯠ, adviser KSA president, ꯑꯀꯣꯝ ꯂꯨꯞ ꯀꯪꯂꯩꯄꯥꯛ ꯑꯃꯗꯤ ꯁꯨꯈꯥꯝ ꯕꯤꯗ꯭ꯌꯥꯅꯟꯗ, ꯄ꯭ꯔꯁꯤꯗꯦꯟꯠ KSAꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯃꯥꯏ ꯄꯥꯛꯂꯕ ꯀꯦꯟꯗꯤꯗꯦꯠꯁꯤꯡ ꯑꯗꯨꯕꯨ ꯍꯔꯥꯎ ꯇꯔꯥꯝꯅ ꯑꯣꯛꯈꯤ꯫ 22ꯁꯨꯕ ꯁꯨꯃꯥꯡ ꯂꯤꯂꯥ ꯅꯤꯡꯊꯝ ꯀꯨꯝꯍꯩ 2025 ꯉꯁꯤꯗꯒꯤ ꯍꯧꯗꯣꯛꯈ꯭ꯔꯦ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯁꯤꯟꯗꯨꯅ ꯂꯥꯛꯂꯤꯕ ꯖꯅꯨꯋꯥꯔꯤꯒꯤ ꯇꯥꯡ 7 ꯐꯥꯎꯕ ꯄꯥꯡꯊꯣꯛꯀꯗꯧꯔꯤꯕ ꯁꯨꯃꯥꯡ ꯂꯤꯂꯥ ꯅꯤꯡꯊꯝ ꯀꯨꯝꯍꯩ ꯑꯁꯤ ꯏꯕꯣꯌꯥꯏꯃ ꯁꯨꯃꯥꯡ ꯂꯤꯂꯥ ꯁꯪꯂꯦꯟ ꯄꯦꯂꯦꯁ ꯀꯝꯄꯥꯎꯟꯗ ꯍꯧꯗꯣꯛꯈꯤ꯫ ꯉꯁꯤ ꯍꯧꯗꯣꯛꯄꯒꯤ ꯊꯧꯔꯝ ꯑꯗꯨꯗ H ꯒ꯭ꯌꯥꯟ ꯄ꯭ꯔꯀꯥꯁ, IAS, Secretary and Commissioner, Government of Manipur ꯑꯃꯗꯤ P ꯕꯤꯂꯥꯁ ꯁꯤꯡ, ꯗꯤꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯅ ꯆꯤꯐ ꯒꯦꯁ꯭ꯠ ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫ ꯀꯨꯝꯍꯩ ꯑꯁꯤꯒꯤ ꯑꯍꯥꯟꯕ ꯅꯨꯃꯤꯠꯇ ꯑꯩꯅ ꯍꯦꯜꯂꯤ ꯅꯨꯡꯁꯤꯕ ꯍꯥꯏꯔꯤꯕ ꯂꯤꯂꯥ ꯑꯁꯤ ꯄꯣꯛꯂꯦꯟ ꯄꯣꯛꯄ ꯑꯥꯔꯇꯤꯁ꯭ꯠ ꯑꯦꯁꯣꯁꯤꯑꯦꯁꯟꯅ ꯉꯁꯤ ꯅꯨꯡꯊꯤꯜ ꯄꯨꯡ 2ꯗ ꯃꯤꯌꯥꯝꯗ ꯎꯠꯈꯤ꯫ ꯔꯣꯀꯦꯠ ꯁꯥꯕ ꯑꯃꯒꯤ ꯊꯥꯒꯠꯄꯒꯤ ꯃꯇꯥꯡꯗ ꯏꯟꯇꯔꯦꯛꯁꯟ ꯄ꯭ꯔꯣꯒ꯭ꯔꯥꯝꯗ ꯁꯔꯨꯛ ꯌꯥꯔꯨꯅꯕꯒꯤꯗꯃꯛ ꯅꯤꯄꯥꯟꯁꯨꯕ ꯕꯦꯠꯆꯀꯤ ꯑꯣꯏꯅ ꯆꯥꯟꯗꯦꯜ, ꯕꯤꯁꯅꯨꯄꯨꯔ ꯗꯤꯁꯇ꯭ꯔꯤꯛ ꯑꯃꯗꯤ ꯏꯝꯐꯥꯜ ꯏꯁ꯭ꯠ ꯖꯣꯟ 2ꯗꯒꯤ ꯒꯚꯔꯟꯃꯦꯟꯠ ꯁ꯭ꯀꯨꯜꯒꯤ ꯃꯍꯩꯔꯣꯏ 12 ꯑꯃꯗꯤ ꯑꯣꯏꯅꯥꯝ ꯔꯟꯖꯤꯠꯅ ꯀꯣꯑꯣꯔꯗꯤꯅꯦꯇꯔ ꯑꯣꯏꯗꯨꯅ ꯕꯦꯡꯒ꯭ꯂꯣꯔꯒꯤꯗꯃꯛ ꯉꯁꯤ ꯏꯝꯐꯥꯜ ꯊꯥꯗꯣꯛꯈ꯭ꯔꯦ꯫ DoNER Ministry, Government of India, NEC ꯑꯃꯗꯤ ꯗꯤꯔꯦꯛꯇꯣꯔꯦꯠ ꯑꯣꯐ ꯑꯦꯖꯨꯀꯦꯁꯟ Sꯀ ꯄꯨꯟꯅ ꯈꯨꯠꯁꯝꯅꯗꯨꯅ ꯅꯣꯔꯊ ꯏꯁ꯭ꯠ ꯁ꯭ꯇꯦꯠꯁꯤꯡꯒꯤ ꯃꯍꯩꯔꯣꯏꯁꯤꯡꯒꯤ ꯑꯣꯏꯕ North East Students Programme on Awareness, Reach and ꯅꯣꯂꯦꯖ ꯑꯣꯟ ꯁ꯭ꯄꯦꯁ ꯍꯥꯏꯕ ꯄ꯭ꯔꯣꯒ꯭ꯔꯥꯝ ꯑꯁꯤꯒꯤ ꯅꯣꯔꯊ ꯏꯁ꯭ꯠ ꯁ꯭ꯇꯦꯠꯁꯤꯡꯗꯒꯤ ꯃꯍꯩꯔꯣꯏ 100 100 ꯈꯟꯒꯠꯄꯗ ꯃꯅꯤꯄꯨꯔꯗꯒꯤꯁꯨ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯒꯚꯔꯟꯃꯦꯟꯠ ꯁ꯭ꯀꯨꯜꯒꯤ ꯃꯍꯩꯔꯣꯏꯁꯤꯡ ꯈꯟꯒꯠꯇꯨꯅ ꯕꯦꯡꯒ꯭ꯂꯣꯔꯗ ꯂꯩꯕ ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟ, ꯏꯁꯔꯣꯗ ꯊꯥꯗꯨꯅ ꯁ꯭ꯄꯦꯁ ꯁꯥꯏꯟꯁꯀꯤ ꯃꯔꯝꯗ ꯍꯦꯟꯅ ꯈꯪꯍꯟꯅꯕꯒꯤꯗꯃꯛ ꯂꯧꯈꯠꯄ ꯈꯣꯡꯊꯥꯡ ꯑꯗꯨꯗ ꯅꯤꯄꯥꯟꯁꯨꯕ ꯕꯦꯆꯀꯤ ꯑꯣꯏꯅ ꯁꯔꯨꯛ ꯌꯥꯔꯤꯕ ꯃꯍꯩꯔꯣꯏꯁꯤꯡ ꯑꯗꯨꯅ ꯉꯁꯤ ꯏꯝꯐꯥꯜ ꯊꯥꯗꯣꯛꯂꯝꯗꯥꯏꯗ ꯄꯥꯎꯃꯤꯁꯤꯡꯒ ꯎꯅꯕ ꯑꯃꯗ ꯑꯦꯗꯤꯁꯅꯦꯜ ꯗꯤꯔꯦꯛꯇꯔ ꯑꯣꯐ ꯑꯦꯖꯨꯀꯦꯁꯟ ꯑꯦꯁ ꯍꯤꯜꯗꯥꯡꯃꯩ ꯃꯪꯂꯦꯝꯅ ꯐꯣꯡꯗꯣꯔꯛꯈꯤꯕꯗ, ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯈꯟꯒꯠꯂꯕ ꯃꯍꯩꯔꯣꯏꯁꯤꯡꯅ ꯏꯁꯔꯣ ꯑꯃꯗꯤ ꯁ꯭ꯄꯦꯁꯀꯤ ꯂꯝꯗ ꯂꯩꯔꯤꯕ ꯏꯟꯁꯇꯤꯇ꯭ꯌꯨꯠꯁꯤꯡꯗ ꯂꯩꯔꯤꯕ ꯁꯥꯏꯟꯇꯤꯁꯠꯁꯤꯡꯒ ꯎꯅꯍꯟꯗꯨꯅ ꯃꯈꯣꯏꯒ ꯏꯟꯇꯔꯦꯛꯁꯟ ꯇꯧꯍꯟꯗꯨꯅ ꯁ꯭ꯄꯦꯁ ꯁꯥꯏꯟꯁꯀꯤ ꯃꯔꯝꯗ ꯈꯪꯍꯟꯕ ꯑꯁꯤꯃꯛ ꯌꯥꯝꯅ ꯐꯕ ꯈꯣꯡꯊꯥꯡ ꯑꯃꯅꯤ꯫ ꯂꯣꯏꯅꯅ ꯃꯍꯩꯔꯣꯏꯁꯤꯡꯅꯁꯨ ꯍꯤꯔꯝ ꯑꯁꯤꯒꯤ ꯃꯇꯥꯡꯗ ꯅꯤꯡꯊꯤꯅ ꯈꯪꯕ ꯉꯝꯂꯕꯗꯤ ꯇꯨꯡꯗ ꯀꯥꯟꯅꯕ ꯀꯌꯥ ꯑꯃ ꯂꯥꯛꯄ ꯌꯥꯏ ꯑꯃꯗꯤ ꯍꯟꯗꯛ ꯊꯥꯔꯤꯕ ꯕꯦꯆ ꯑꯁꯤꯅ ꯑꯔꯣꯏꯕ ꯕꯦꯆꯁꯨ ꯑꯣꯏꯔꯦ ꯍꯥꯏꯅ ꯐꯣꯡꯗꯣꯛꯈꯤ꯫ ꯑꯦꯌꯔꯄꯣꯔꯠ ꯔꯣꯀꯦꯠ ꯁꯥꯕ ꯑꯃꯒꯤ ꯊꯥꯒꯠꯄꯒꯤ Awareness program in ISRO Bangalore, Bengaluru, sorry. So this is a program of eight Northeast states that is called SPARK, Northeast Students Program on awareness, knowledge about regarding science. So this is the eighth installment. 88 students, that is the seventh installment. They have already, with all the happening there, with all the coordinator, chairman over there, and it's a very fruitful experience. ꯇꯁꯦꯡꯅ ꯒꯚꯔꯟꯃꯦꯟꯠ ꯁ꯭ꯀꯨꯜꯗ ꯇꯝꯕ ꯑꯉꯥꯡꯁꯤꯡꯗ ꯄꯤꯕ ꯒꯚꯔꯟꯃꯦꯟꯠꯀꯤ ꯑꯣꯏꯕ ꯌꯥꯝꯅ ꯈꯨꯗꯣꯡꯆꯥꯕ ꯑꯆꯧꯕ ꯐꯦꯁꯤꯂꯤꯇꯤ ꯑꯃ ꯍꯥꯏꯕ ꯇꯥꯔꯦ꯫ ꯁꯤꯒꯤ ꯑꯦꯛꯁꯄꯣꯖꯔ ꯇ꯭ꯔꯤꯞ, ꯏꯁꯔꯣ ꯍꯥꯏꯔꯤꯕ ꯑꯩꯈꯣꯏꯅ ꯌꯥꯝꯅ ꯄ꯭ꯔꯦꯁꯇꯤꯖꯤꯌꯁ ꯑꯣꯏꯕ, ꯌꯥꯝꯅ ꯑꯩꯈꯣꯏꯅ ꯀꯅꯥꯒꯨꯝꯕ XYZ ꯑꯃꯅ ꯍꯦꯛꯇ ꯆꯪꯕ ꯉꯝꯗꯕ ꯁꯤꯒꯨꯝꯕ ꯃꯐꯝ ꯑꯁꯤꯗ ꯑꯩꯈꯣꯏꯒꯤ ꯑꯉꯥꯡ 12, ꯒꯚꯔꯟꯃꯦꯟꯠ ꯁ꯭ꯀꯨꯜꯒꯤ ꯑꯣꯏꯕ ꯑꯉꯥꯡ 12ꯁꯤ ꯄꯨꯔꯒ ꯑꯩꯅ ꯂꯥꯁ ꯕꯦꯆ ꯑꯣꯏꯅ ꯆꯠꯆꯒꯗꯕꯅꯤ꯫ ꯑꯗꯨ ꯃꯐꯝꯗꯨꯗ ꯇꯣꯉꯥꯟ ꯇꯣꯉꯥꯟꯕ ꯁꯥꯏꯟꯇꯤꯁꯁꯤꯡ ꯎꯅꯕ, ꯑꯗꯒꯤ ꯑꯩꯈꯣꯏꯒꯤ ꯃꯐꯝꯗꯨꯗ ꯂꯩꯕ ꯔꯣꯀꯦꯠꯁꯤꯡ, ꯑꯗꯒꯤ ꯁꯦꯇꯦꯂꯥꯏꯠꯁꯤꯡ, ꯂꯣꯟꯆꯤꯡ ꯑꯦꯔꯤꯌꯥꯅꯆꯤꯡꯕ ꯑꯗꯨꯒꯨꯝꯕꯁꯤꯡꯗꯨ ꯐꯖꯅ ꯁ꯭ꯇꯗꯤ ꯇꯧꯍꯜꯂꯀꯥꯟꯗ ꯃꯣꯏꯗ ꯏꯟꯁꯄꯌꯔ ꯇꯧꯅꯅꯕꯒꯤ ꯄꯥꯟꯗꯝ ꯑꯃꯒꯤ ꯃꯈꯥꯗ ꯍꯥꯏꯔꯤꯕ ꯇ꯭ꯔꯤꯞ ꯑꯁꯦ ꯆꯠꯆꯕꯅꯤ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯅ ꯁ꯭ꯄꯣꯟꯁꯔ ꯇꯧꯕ ꯃꯩꯇꯩ ꯍꯨꯏꯌꯦꯟ ꯂꯥꯂꯣꯡ ꯁꯤꯟꯇꯝ ꯁꯪꯂꯦꯟ ꯁꯠꯖꯥꯜ ꯑꯦꯀꯥꯗꯃꯤꯒꯤ All Manipur Battalion General Headquarter ꯆꯤꯡꯅꯨꯡꯈꯣꯛ ꯂꯤꯡꯈꯠꯈꯤꯕ ꯆꯍꯤ 32 ꯃꯄꯨꯡ ꯐꯥꯔꯛꯄꯒꯤ ꯀꯨꯝꯑꯣꯟ ꯊꯧꯔꯝ ꯄꯥꯡꯊꯣꯛꯈ꯭ꯔꯦ꯫ ꯍꯦꯗꯀ꯭ꯋꯥꯔꯇꯔ ꯑꯁꯤꯅ ꯁꯤꯟꯗꯨꯅ ꯑꯣꯔꯒꯅꯥꯏꯖꯦꯁꯟ ꯑꯁꯤꯒꯤ ꯊꯧꯃꯤꯁꯤꯡꯅ ꯁꯔꯨꯛ ꯌꯥꯗꯨꯅ ꯂꯨꯆꯤꯡ ꯄꯨꯔꯦꯜ R.K. ꯃꯅꯤ ꯁꯅꯥꯅ ꯏꯕꯨꯙꯧ ꯄꯥꯈꯪꯕ ꯌꯦꯛꯄ ꯐꯤꯔꯥꯜꯗ ꯑꯣꯔꯒꯅꯥꯏꯖꯦꯁꯟꯒꯤ ꯁꯦꯂꯨꯠ ꯄꯤꯗꯨꯅ ꯄꯥꯡꯊꯣꯛꯈꯤꯕ ꯊꯧꯔꯝ ꯑꯗꯨꯗ ꯍꯦꯗꯀ꯭ꯋꯥꯔꯇꯔ ꯑꯁꯤꯒꯤ ꯖꯦꯅꯔꯦꯜ ꯁꯦꯀ꯭ꯔꯦꯇꯔꯤ ꯀꯣꯟꯊꯧꯖꯝ ꯔꯟꯖꯤꯠ ꯃꯩꯇꯩꯅ ꯍꯥꯏꯈꯤꯕꯗ, ꯀꯨꯝꯖꯥ 1993ꯒꯤ ꯅꯨꯃꯤꯠ ꯑꯁꯤꯃꯛꯇꯗ ꯑꯣꯔꯒꯅꯥꯏꯖꯦꯁꯟ ꯑꯁꯤꯒꯤ ꯂꯨꯆꯤꯡ ꯄꯨꯔꯦꯜꯅ ꯂꯤꯡꯈꯠꯄꯤꯔꯝꯕ ꯕꯠꯇꯥꯂꯤꯌꯟ ꯑꯁꯤꯒꯤ ꯀꯨꯝꯑꯣꯟ ꯊꯧꯔꯝ ꯑꯁꯤ ꯃꯄꯨꯡ ꯑꯣꯏꯅ ꯑꯣꯔꯒꯅꯥꯏꯖꯦꯁꯟ ꯑꯁꯤꯒꯤ ꯑꯄꯨꯟꯕꯒꯤ ꯁꯛꯇꯝ ꯀꯥꯏꯍꯟꯗꯅ ꯑꯃꯗꯤ ꯍꯦꯟꯅ ꯃꯄꯥꯡꯒꯜ ꯀꯟꯈꯠꯍꯟꯅꯕꯒꯤ ꯄꯥꯟꯗꯝ ꯑꯃꯒ ꯂꯣꯏꯅꯅ ꯄꯥꯂꯟ ꯊꯧꯔꯝ ꯄꯥꯡꯊꯣꯛꯄꯅꯤ꯫ ꯅꯨꯃꯤꯠ ꯑꯁꯤꯅ ꯃꯦꯝꯕꯔ ꯈꯨꯗꯤꯡꯃꯛꯇ ꯂꯨꯆꯤꯡ ꯄꯨꯔꯦꯜꯅ ꯁꯤꯟꯅꯔꯝꯕ ꯁꯤꯟꯊꯥꯁꯤꯡ ꯅꯤꯡꯁꯤꯡꯍꯟꯗꯨꯅ ꯃꯤꯌꯥꯝ ꯄꯨꯟꯅ ꯈꯪꯃꯤꯟꯅꯅꯕ ꯍꯣꯠꯅꯕ ꯂꯣꯏꯅꯅ ꯙꯔꯃꯗ ꯌꯨꯝꯐꯝ ꯑꯣꯏꯗꯨꯅ ꯅꯝꯁꯤꯟꯈꯤꯕ ꯃꯩꯇꯩ ꯈꯨꯟꯅꯥꯏ ꯑꯁꯤ ꯙꯔꯃꯗ ꯌꯨꯝꯐꯝ ꯑꯣꯏꯗꯨꯅ ꯍꯧꯒꯠꯃꯤꯟꯅꯅꯕ ꯏꯆꯠ ꯏꯅꯥꯠꯁꯤꯡꯕꯨ ꯇꯥꯁꯤꯟ ꯈꯣꯝꯖꯤꯟꯗꯨꯅ ꯃꯩꯇꯩ ꯄꯨꯌꯥꯗ ꯊꯥꯔꯝꯂꯕ ꯑꯔꯤꯕ ꯃꯔꯨꯅ ꯅꯧꯅ ꯈꯨꯟꯗꯣꯛꯇꯨꯅ ꯈꯨꯟꯕꯥꯟ ꯂꯩꯄꯥꯟꯂꯒꯅꯤ ꯍꯥꯏꯕꯁꯤ ꯃꯤꯌꯥꯝꯗ ꯈꯪꯍꯜꯂꯁꯤ ꯍꯥꯏꯕ ꯋꯥꯐꯝꯁꯤꯡ ꯐꯣꯡꯗꯣꯛꯈꯤ꯫ ꯊꯥ ꯑꯁꯤꯒꯤ ꯍꯧꯈꯤꯕ ꯇꯥꯡ 26ꯇꯒꯤ ꯍꯧꯔꯒ 28 ꯐꯥꯎꯕ ꯅꯨꯃꯤꯠ ꯍꯨꯝꯅꯤ ꯆꯨꯞꯅ ꯆꯠꯊꯔꯛꯈꯤꯕ ꯋꯤꯟꯇꯔ ꯀꯦꯝꯞ ꯉꯁꯤ ꯂꯣꯏꯁꯤꯟꯈ꯭ꯔꯦ꯫ ꯔꯤꯚꯥꯏꯚ, ꯔꯤꯂꯥꯏꯐ, ꯔꯤꯀꯅꯦꯛꯇ ꯌꯨꯝꯐꯝ ꯑꯣꯏꯗꯨꯅ ꯃꯥꯔꯖꯤꯡ ꯄꯣꯂꯣ ꯇꯨꯔꯤꯖꯝ ꯀꯝꯄ꯭ꯂꯦꯛꯁ, ꯃꯥꯔꯖꯤꯡ ꯐꯨꯠꯍꯤꯜꯁꯇ ꯄꯥꯡꯊꯣꯛꯈꯤꯕ ꯀꯦꯝꯞ ꯂꯣꯏꯁꯤꯟꯕꯒꯤ ꯊꯧꯔꯝ ꯑꯗꯨꯗ ꯃꯍꯨꯠ and Department of Information and Public Relations, DIPR, Government of ꯃꯅꯤꯄꯨꯔꯒꯤ ꯗꯤꯔꯦꯛꯇꯔ MCS ꯉꯥꯉꯣꯝ Uttam, holistic ꯏꯗꯨ ꯄ꯭ꯂꯁ ꯁ꯭ꯀꯤꯜꯒꯤ career coach mentor and director Khumukcham Roshan ꯁꯤꯡ ꯑꯃꯗꯤ ꯐ꯭ꯔꯤꯂꯤ ꯅꯣꯔꯊ ꯏꯁ꯭ꯠꯀꯤ ꯀꯦꯝꯞ ꯗꯤꯔꯦꯛꯇꯔ ꯑꯃꯗꯤ MD academics doctor V ꯆꯤꯇ꯭ꯔꯃꯌꯥ ꯗꯦꯕꯤꯅ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝ ꯑꯗꯨꯗ ꯅꯨꯃꯤꯠ ꯍꯨꯝꯅꯤ ꯄꯥꯡꯊꯣꯛꯈꯤꯕ ꯋꯤꯟꯇꯔ ꯀꯦꯝꯞ ꯑꯗꯨꯗ ꯇꯣꯉꯥꯟ ꯇꯣꯉꯥꯟꯕ ꯁ꯭ꯀꯨꯜꯁꯤꯡꯗꯒꯤ ꯁꯔꯨꯛ ꯌꯥꯈꯤꯕ ꯃꯍꯩꯔꯣꯏ ꯃꯨꯛꯇꯥꯛ, ꯁꯔꯇꯤꯐꯤꯀꯦꯠ ꯑꯃꯗꯤ ꯑꯦꯋꯥꯔꯗ ꯀꯌꯥ ꯌꯦꯟꯊꯣꯛꯇꯨꯅ ꯄꯨꯛꯅꯤꯡ ꯊꯧꯒꯠꯈꯤ꯫ ꯀꯤꯌꯥꯝ ꯂꯩꯇꯥꯟꯄꯣꯛ ꯊꯧꯕꯥꯜꯗ ꯂꯩꯇꯥꯟꯄꯣꯛ ꯑꯥꯏꯗꯤꯌꯦꯜ ꯀ꯭ꯂꯕꯅ ꯁꯤꯟꯗꯨꯅ First Annual Prize Distribution Ceremony ꯄꯥꯡꯊꯣꯛꯈ꯭ꯔꯦ꯫ ꯃꯦꯔꯤꯇꯣꯔꯤꯌꯁ ꯁ꯭ꯇꯨꯗꯦꯟꯠꯁ ꯑꯃꯗꯤ ꯑꯥꯎꯠꯁ꯭ꯇꯦꯟꯗꯤꯡ ꯁ꯭ꯄꯣꯔꯠꯁ ꯄꯔꯁꯟꯁꯤꯡ ꯈꯟꯒꯠꯇꯨꯅ ꯃꯅꯥ ꯃꯊꯨꯝ ꯌꯦꯟꯊꯣꯛꯄꯒꯤ ꯊꯧꯔꯝ ꯑꯗꯨꯗ K Meghachandra Singh, MLA Wangkhem Assembly Constituency, President MPCC, Thingujam Sangita, Councillor TMC Ward Number 14, Dr. MD Hamidur Rahman, Associate Professor, Department of Biotechnology, Manipur University, MD Said Khan, Assistant Professor, Lilong Haoreibi College, MD Abdul Hassan, Member TMC Ward Number 14, MD Abbas Khan, former President and Chief Advisor, Leitanpok Ideal Club, MV Akbar Saab, Pesh Imam, Leitanpok ꯑꯃꯗꯤ ꯃꯁꯖꯤꯗ MD Saddam Hussain, President, Leitanpok Ideal Clubꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯂꯤꯂꯣꯡ ꯁ꯭ꯄꯣꯔꯠꯁ ꯑꯦꯁꯣꯁꯤꯌꯦꯁꯟ, LSAꯅ ꯁꯤꯟꯗꯨꯅ ꯉꯔꯥꯡꯗꯒꯤ ꯆꯌꯣꯜ ꯑꯃ ꯆꯠꯊꯒꯗꯕ 11ꯁꯨꯕ ꯂꯤꯂꯣꯡ ꯁ꯭ꯄꯣꯔꯠꯁ ꯋꯤꯛ ꯂꯤꯂꯣꯡ ꯎꯁꯣꯏꯄꯣꯛꯄꯤꯗ ꯂꯩꯕ ꯂꯤꯂꯣꯡ ꯍꯥꯎꯔꯩꯕꯤ ꯀꯣꯂꯦꯖ ꯒ꯭ꯔꯥꯎꯟꯗ ꯁꯥꯟꯅꯔꯤ꯫ ꯂꯤꯂꯣꯡꯒꯤ ꯍꯧꯔꯛꯂꯤꯕ ꯅꯍꯥꯔꯣꯜꯁꯤꯡ ꯃꯌꯥꯏ ꯀꯥꯕ ꯆꯤꯟꯖꯥꯛ ꯑꯃꯗꯤ ꯗ꯭ꯔꯒꯇꯒꯤ ꯂꯥꯞꯊꯣꯛꯅꯕ ꯄꯥꯟꯗꯝꯗ ꯆꯠꯊꯔꯤꯕ ꯁ꯭ꯄꯣꯔꯠꯁ ꯋꯤꯛ ꯑꯁꯤꯒꯤ ꯉꯁꯤ ꯁꯥꯟꯅꯈꯤꯕ ꯃꯤꯑꯣꯏ ꯃꯥꯄꯟꯒꯤ ꯑꯣꯏꯕ ꯅꯣꯛ ꯑꯥꯎꯠ ꯕꯦꯁꯤꯁꯇ ꯁꯥꯟꯅꯕ ꯐꯨꯠꯕꯣꯜ ꯃꯦꯆꯁꯤꯡꯗ CCYPAK Chingkham ꯃꯈꯥ ꯎꯄꯥꯛꯊꯣꯡ FC, ꯎꯁꯣꯏꯄꯣꯛꯄꯤ FC ꯑꯃꯗꯤ ꯗ꯭ꯔꯤꯃꯔꯁ ꯑꯣꯐ ꯐꯨꯠꯕꯣꯜꯁ ꯂꯤꯂꯣꯡ ꯃꯥꯏ ꯄꯥꯛꯈ꯭ꯔꯦ꯫ ꯉꯁꯤꯒꯤ ꯑꯍꯥꯟꯕ ꯃꯦꯆꯇ CCYPAK Chingkham ꯃꯈꯥꯅ SMPCCL ꯃꯈꯥ ꯂꯩꯀꯥꯏꯅ ꯁꯥꯟꯅꯈꯤ꯫ ꯃꯦꯆ ꯑꯗꯨꯒꯤ ꯃꯇꯝ ꯂꯣꯏꯕ ꯐꯥꯎꯕꯗ ꯒꯣꯜ ꯑꯃꯠꯇ ꯆꯟꯅꯕ ꯉꯝꯈꯤꯗꯦ꯫ ꯀꯤꯛ ꯐ꯭ꯔꯣꯝ ꯄꯦꯅꯥꯜꯇꯤ ꯃꯥꯔꯛꯇ CCYPAKꯅ SMPCCLꯕꯨ ꯀꯤꯛ ꯐ꯭ꯔꯣꯝ ꯄꯦꯅꯥꯜꯇꯤ ꯃꯥꯔꯛꯇ ꯒꯣꯜ 3-1ꯗ ꯊꯣꯏꯈꯤ꯫ ꯑꯅꯤꯁꯨꯕ ꯃꯦꯆꯇ ꯎꯕꯥꯛꯊꯣꯡ FCꯅ ALYC ꯂꯤꯂꯣꯡ ꯍꯥꯎꯔꯩꯕꯤ ꯑꯋꯥꯡ ꯂꯩꯀꯥꯏꯕꯨ ꯒꯣꯜ 1-0ꯗ ꯃꯥꯏꯊꯤꯕ ꯄꯤꯈꯤ꯫ ꯑꯍꯨꯝꯁꯨꯕ ꯃꯦꯆꯇ ꯎꯁꯣꯏꯄꯣꯛꯄꯤ FCꯅ ꯇꯣꯝꯕ FC ꯂꯤꯂꯣꯡꯕꯨ ꯒꯣꯜ 2-1ꯗ ꯊꯣꯏꯈꯤ꯫ ꯃꯔꯤꯁꯨꯕ ꯃꯦꯆꯇ ꯗ꯭ꯔꯤꯃꯔꯁ ꯑꯣꯐ ꯐꯨꯠꯕꯣꯜ ꯂꯤꯂꯣꯡ ꯑꯃꯗꯤ LCIC ꯆꯥꯎꯕꯣꯛ ꯃꯥꯏꯔꯦꯟ ꯈꯨꯟ ꯑꯅꯤꯅ ꯁꯥꯟꯅꯈꯤ꯫ ꯃꯦꯆ ꯑꯗꯨꯒꯤ ꯃꯇꯝ ꯂꯣꯏꯕ ꯐꯥꯎꯕꯗ ꯒꯣꯜ ꯑꯃꯠꯇ ꯆꯟꯅꯕ ꯉꯝꯈꯤꯗꯦ꯫ ꯀꯤꯛ ꯐ꯭ꯔꯣꯝ ꯄꯦꯅꯥꯜꯇꯤ ꯃꯥꯔꯛꯇ ꯗ꯭ꯔꯤꯃꯔꯁ ꯑꯣꯐ ꯐꯨꯠꯕꯣꯜꯅ LCICꯕꯨ ꯒꯣꯜ 5-4ꯗ ꯃꯥꯏꯊꯤꯕ ꯄꯤꯈꯤ꯫ ꯑꯣꯜ ꯅꯝꯕꯣꯜ ꯀ꯭ꯔꯤꯀꯦꯠ ꯄ꯭ꯂꯦꯌꯔꯁꯅ ꯁꯤꯟꯗꯨꯅ ꯅꯝꯕꯣꯜ ꯈꯣꯔꯤꯐꯥꯕ ꯒ꯭ꯔꯥꯎꯟꯗ ꯆꯠꯊꯔꯤꯕ ꯑꯍꯨꯝꯂꯛ ꯁꯨꯕ ꯈꯣꯔꯤꯐꯥꯕ ꯀꯞ 2025-26ꯀꯤ ꯉꯁꯤ ꯁꯥꯟꯅꯈꯤꯕ ꯃꯦꯆꯁꯤꯡꯗ ꯕ꯭ꯔꯗꯔꯁ ꯑꯣꯐ ꯅꯝꯕꯣꯜ ꯑꯃꯗꯤ ꯅꯨꯔꯥꯕꯤ ꯁꯒꯣꯜꯇꯣꯡꯕ ꯃꯥꯏ ꯄꯥꯛꯈ꯭ꯔꯦ꯫ ꯊꯥ ꯑꯁꯤꯒꯤ 14ꯗꯒꯤ ꯍꯧꯗꯨꯅ ꯇꯣꯉꯥꯟ ꯇꯣꯉꯥꯟꯕ ꯀ꯭ꯔꯤꯀꯦꯠ ꯇꯤꯝ 22ꯅ ꯒ꯭ꯔꯨꯞ ꯃꯔꯤꯗ ꯁꯔꯨꯛ ꯌꯥꯔꯒ ꯆꯠꯊꯔꯛꯂꯤꯕ ꯀ꯭ꯔꯤꯀꯦꯠ ꯀꯞ ꯑꯁꯤꯒꯤ ꯉꯁꯤ ꯁꯥꯟꯅꯈꯤꯕ ꯑꯍꯥꯟꯕ ꯃꯦꯆꯇ ꯕ꯭ꯔꯗꯔꯁ ꯑꯣꯐ ꯅꯝꯕꯣꯜꯅ ꯃꯉꯥꯂꯩꯃ ꯃꯥꯂꯣꯝꯕꯨ ꯔꯟ 77ꯇ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯈ꯭ꯔꯕ ꯕ꯭ꯔꯗꯔꯁ ꯑꯣꯐ ꯅꯝꯕꯣꯜꯒꯤ ꯁꯥꯟꯅꯔꯣꯏ ꯍꯥꯎꯕꯝ ꯑꯖꯤꯠ ꯀꯨꯃꯥꯔꯅ ꯃꯦꯟ ꯑꯣꯐ the ꯃꯦꯆꯀꯤ ꯃꯅꯥ ꯐꯪꯈꯤ꯫ ꯂꯣꯏꯅꯅ ꯉꯁꯤ ꯁꯥꯟꯅꯈꯤꯕ ꯑꯅꯤꯁꯨꯕ ꯃꯦꯆꯇꯅ ꯅꯨꯔꯥꯕꯤ ꯁꯒꯣꯜꯇꯣꯡꯕꯅ ꯈꯣꯔꯤꯐꯥꯕ ꯅꯝꯕꯣꯜ ꯀ꯭ꯔꯤꯀꯦꯠ ꯇꯤꯝꯕꯨ ꯔꯟ 4ꯗ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯈ꯭ꯔꯕ ꯅꯨꯔꯥꯕꯤ ꯁꯒꯣꯜꯇꯣꯡꯕꯒꯤ ꯑꯦꯜ ꯕꯣꯂꯥꯅꯥꯊꯅ ꯃꯦꯟ ꯑꯣꯐ the ꯃꯦꯆꯀꯤ ꯇꯥꯏꯇꯜ ꯐꯪꯈꯤꯕꯒ ꯂꯣꯏꯅꯅ ꯇ꯭ꯔꯣꯐꯤ ꯈꯨꯠꯁꯤꯟꯅꯗꯨꯅ ꯄꯨꯛꯅꯤꯡ ꯊꯧꯒꯠꯈꯤ꯫ ꯏꯟꯇꯔ ꯕꯦꯡꯛ ꯐ꯭ꯔꯦꯟꯗꯁꯤꯞ ꯇꯨꯔꯅꯥꯃꯦꯟꯠꯀꯤ ꯑꯅꯤꯁꯨꯕ ꯅꯨꯃꯤꯠꯇ ꯁꯥꯟꯅꯈꯤꯕ ꯑꯍꯥꯟꯕ ꯃꯦꯆꯇ RBIꯅ ꯏꯟꯗꯤꯌꯟ ꯕꯦꯡꯛꯄꯨ ꯋꯤꯀꯦꯠ 9ꯗ ꯃꯥꯏꯊꯤꯕ ꯄꯤꯈ꯭ꯔꯦ꯫ ꯏꯝꯐꯥꯜ ꯋꯦꯁꯀꯤ ꯃꯅꯨꯡ ꯆꯟꯅ ꯂꯩꯕ ꯊꯔꯣꯏꯖꯝ ꯒ꯭ꯔꯥꯎꯟꯗ ꯕꯦꯡꯛ ꯑꯣꯐ ꯏꯟꯗꯤꯌꯥ ꯁ꯭ꯇꯥꯐ ꯃꯅꯤꯄꯨꯔꯅ ꯁꯤꯟꯗꯨꯅ First Inter Bank Friendship Tournament 2025-26ꯀꯤ ꯉꯁꯤ ꯁꯥꯟꯅꯈꯤꯕ ꯃꯦꯆ ꯑꯗꯨꯗ RBIꯒꯤ ꯑꯦꯁ ꯗꯣꯅꯥꯜꯅ ꯃꯦꯟ ꯑꯣꯐ the ꯃꯦꯆꯀꯤ ꯃꯅꯥ ꯐꯪꯈꯤ꯫ ꯑꯅꯤꯁꯨꯕ ꯁꯥꯟꯅꯈꯤꯕ ꯃꯦꯆꯇ bank of India Manipur staff cricket ꯇꯤꯝꯅ ꯕꯟꯙꯟ ꯕꯦꯡꯛꯄꯨ ꯋꯤꯀꯦꯠ 9ꯗ ꯊꯣꯏꯕ ꯉꯝꯈꯤ꯫ ꯃꯦꯆ ꯑꯗꯨꯗ bank of India Manipur staff cricket ꯇꯤꯝꯒꯤ ꯑꯣ ꯈꯣꯒꯦꯟꯗ꯭ꯔꯣꯅ ꯃꯦꯟ ꯑꯣꯐ the ꯃꯦꯆꯀꯤ ꯃꯅꯥꯁꯨ ꯐꯪꯈꯤ꯫ ꯑꯍꯨꯝꯁꯨꯕ ꯁꯥꯟꯅꯈꯤꯕꯗ ꯔꯤꯖꯥꯔꯚ ꯕꯦꯡꯛ ꯁ꯭ꯇꯥꯐ ꯔꯤꯀ꯭ꯔꯤꯌꯦꯁꯟ ꯀ꯭ꯂꯕꯄꯨ MSCBꯅ ꯋꯤꯀꯦꯠ 4ꯗ ꯊꯣꯏꯈꯤ꯫ MSCBꯒꯤ ꯁꯟꯖꯤꯠ ꯂꯥꯏꯁ꯭ꯔꯝꯅ ꯃꯦꯟ ꯑꯣꯐ the ꯃꯦꯆꯀꯤ ꯃꯅꯥꯁꯨ ꯐꯪꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ National Green Tribunal, NGT Act 2010ꯒꯤ ꯃꯈꯥꯗ ꯆꯨꯔꯆꯥꯟꯄꯨꯔ, ꯀꯥꯡꯄꯣꯛꯄꯤ, ꯅꯣꯅꯦ ꯑꯃꯗꯤ ꯎꯈ꯭ꯔꯨꯜꯒꯤ ꯎꯃꯪ ꯑꯃꯗꯤ ꯁꯤꯡꯒꯤ ꯁꯔꯨꯛ ꯐꯥꯎꯕ ꯁꯦꯝꯂꯤꯕ ꯂꯝꯕꯤ ꯈꯨꯗꯛꯇꯒꯤ ꯂꯦꯞꯅꯕ ꯈꯪꯍꯟꯈ꯭ꯔꯦ꯫ ꯑꯉꯧꯕ ꯆꯦꯕꯥꯡꯒꯨꯝꯂꯕ ꯀꯣꯡꯒ꯭ꯔꯦꯁ ꯄꯥꯔꯇꯤꯗ ꯃꯤꯌꯥꯝꯅ ꯊꯥꯖꯕꯤꯗꯨꯅ ꯂꯝꯗꯝ ꯑꯁꯤꯕꯨ ꯆꯥꯎꯈꯠꯄ ꯄꯨꯔꯛꯇꯨꯅ ꯏꯪ ꯇꯞꯅ ꯄꯥꯟꯕ ꯂꯝꯗꯝ ꯑꯃ ꯑꯣꯏꯍꯟꯅꯕ ꯍꯣꯠꯅꯕꯗ ꯃꯤꯌꯥꯝꯅ ꯀꯣꯡꯒ꯭ꯔꯦꯁ ꯄꯥꯔꯇꯤꯕꯨ ꯁꯧꯒꯠꯄꯤꯌꯨ ꯍꯥꯏꯅ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯔꯛꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫ ꯐꯨꯠꯕꯣꯜꯕꯨ ꯊꯋꯥꯏ ꯍꯛꯆꯥꯡ ꯌꯥꯎꯅ ꯄꯥꯝꯂꯤꯕ ꯃꯤꯑꯣꯏꯁꯤꯡꯒꯤꯗꯃꯛꯇ ꯌꯥꯝꯅ ꯅꯨꯡꯉꯥꯏꯔꯕ ꯄꯥꯎ ꯑꯃ ꯄꯨꯗꯨꯅ ꯂꯥꯛꯆꯔꯤ꯫ ꯃꯗꯨꯗꯤ First CPC Trophy 9-a-side State Level Open Football Tournament ꯑꯃ ꯂꯥꯛꯂꯤꯕ ꯀꯨꯝꯖꯥ 2026ꯀꯤ ꯖꯅꯋꯥꯔꯤꯒꯤ ꯇꯥꯔꯤꯛ 18ꯗꯒꯤ ꯍꯧꯗꯨꯅ ꯆꯤꯡꯌꯥ ꯄꯤꯄꯜꯁ ꯀ꯭ꯂꯕ, ꯌꯥꯏꯔꯤꯄꯣꯛ ꯅꯤꯡꯊꯧꯅꯥꯏ ꯆꯤꯡꯌꯥ ꯂꯩꯀꯥꯏꯅ ꯁꯤꯟꯗꯨꯅ ꯅꯤꯡꯊꯧꯅꯥꯏ ꯄ꯭ꯂꯦꯒ꯭ꯔꯥꯎꯟꯗ ꯄꯥꯡꯊꯣꯛꯂꯒꯅꯤ꯫ ꯇꯣꯔꯅꯥꯃꯦꯟꯠ ꯑꯁꯤꯒꯤ ꯐꯣꯝ ꯉꯁꯤ ꯉꯁꯤꯃꯛꯇꯒꯤ ꯐꯪꯕꯤꯔꯒꯅꯤ꯫ ꯇꯣꯔꯅꯥꯃꯦꯟꯠ ꯑꯁꯤꯒꯤ ꯄ꯭ꯔꯥꯏꯖꯁꯤꯡꯗꯤ ꯋꯤꯅꯔ ꯄ꯭ꯔꯥꯏꯖꯇ rupees 1 lakh with trophy, runners ꯑꯞꯇ rupees 70,000 with trophy, best ꯗꯤꯁꯤꯄ꯭ꯂꯤꯟꯗ rupees 7,000 with trophy, best ꯒꯣꯜꯀꯤꯄꯔꯗ rupees 5,000 with trophy, top ꯁ꯭ꯀꯣꯔꯔꯗ rupees 5,000 with trophy, best ꯄ꯭ꯂꯦꯌꯔꯗ rupees 5,000 with trophy ꯑꯁꯤꯅꯆꯤꯡꯕꯅꯤ꯫ ꯔꯦꯖꯤꯁꯇ꯭ꯔꯦꯁꯟ ꯐꯤꯅ ꯁꯨꯞꯅꯇꯒꯤ ꯔꯨꯄꯤꯁ 7,000 ꯈꯛꯇꯃꯛ ꯑꯣꯏꯒꯅꯤ꯫ ꯐꯣꯝ ꯊꯥꯖꯤꯟꯕꯒꯤ ꯑꯔꯣꯏꯕ ꯃꯇꯝ ꯂꯥꯛꯂꯤꯕ ꯖꯅꯋꯥꯔꯤꯒꯤ ꯇꯥꯔꯤꯛ 12ꯗ ꯑꯣꯏꯒꯅꯤ꯫ ꯃꯦꯅꯦꯖꯔ ꯃꯤꯇꯤꯡꯅ ꯖꯅꯋꯥꯔꯤꯒꯤ ꯇꯥꯔꯤꯛ 15ꯗ ꯑꯣꯏꯒꯅꯤ꯫ ꯑꯀꯨꯞꯄ ꯃꯔꯣꯜꯒꯤꯗꯃꯛꯇ ꯄꯤꯖꯔꯤꯕ ꯀꯣꯟꯇꯦꯛ ꯅꯝꯕꯔꯁꯤꯡ ꯑꯁꯤꯗ ꯄꯥꯎ ꯐꯥꯎꯕꯤꯔꯛꯎ꯫ ꯀꯣꯟꯇꯦꯛ ꯅꯝꯕꯔꯁꯤꯡ ꯑꯗꯨꯗꯤ 8837447610 ꯅꯠꯇ꯭ꯔꯒ 8787882150꯫ ꯑꯃꯗꯤ 6009396994꯫ Admission open, admission open. ꯇꯧꯕꯨꯡꯈꯣꯛ Upper Primary School, Government of Manipur, ꯇꯧꯕꯨꯡꯈꯣꯛ Mayai Leikai, Imphal West. Admission open for the session 2026-27. Available facilities: free textbook, free school uniform, free admission fee, well-served midday meal. Admission will be start from 6th of January and session will be start from 19th of January. For more details, please contact Toubungkhok Upper Primary School, Toubungkhok Mayai Leikai.